ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯆꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯍꯧꯖꯤꯛ ꯑꯍꯥꯟꯕꯗ ꯃꯔꯨꯑꯣꯏꯕ ꯄꯥꯎꯁꯤꯡ꯫ ꯂꯣꯀꯦꯜ ꯕꯣꯗꯤ ꯂꯩꯇꯕꯅ ꯒ꯭ꯔꯥꯟꯠꯅꯆꯤꯡꯕ ꯃꯥꯡꯖꯔꯦ ꯍꯥꯏꯕꯁꯤ ꯑꯆꯨꯝꯕꯅꯤ꯫ ꯂꯣꯀꯦꯜ ꯕꯣꯗꯤꯁꯤꯡꯒꯤ ꯃꯤꯈꯜ ꯄꯥꯡꯊꯣꯛꯅꯕ ꯍꯣꯠꯅꯒꯅꯤ, CM꯫ ꯆꯤꯡꯗ ꯄꯣꯄꯤ ꯊꯥꯕꯒ ꯃꯔꯤ ꯂꯩꯅꯅ ꯗꯤꯁꯇ꯭ꯔꯤꯛ 10ꯒꯤ ꯚꯤꯂꯦꯖ ꯆꯤꯐ 16 ꯌꯥꯎꯅ ꯃꯤꯑꯣꯏ 81 ꯐꯥꯒꯠꯈ꯭ꯔꯦ, ꯂꯣꯁꯤ ꯗꯤꯈꯣꯝ꯫ JFDꯒꯤ ꯈꯣꯡꯖꯪ ꯍꯟꯗ꯭ꯔꯤ꯫ ꯏꯝꯐꯥꯜ ꯏꯁꯀꯤ ꯁꯦꯟꯁꯁ ꯑꯣꯐꯤꯁꯇ ꯊꯣꯝꯖꯤꯜꯂꯛꯄꯗ ꯄꯨꯂꯤꯁꯀ ꯆꯥꯎꯅ ꯃꯨꯛꯅꯈ꯭ꯔꯦ꯫ ꯗꯤꯃꯥꯟ ꯇꯔꯦꯠ ꯄꯥꯁ ꯇꯧꯔꯕ ꯃꯇꯨꯡꯗ ꯑꯦꯁꯦꯝꯕ꯭ꯂꯤꯒꯤ ꯇꯔꯦꯠꯁꯨꯕ ꯃꯤꯐꯝ ꯁꯥꯏꯅꯦ ꯗꯥꯏ ꯑꯦꯖꯣꯔꯟ ꯇꯧꯈ꯭ꯔꯦ꯫ ꯂꯣꯏꯅꯅ ꯃꯤꯉꯣꯟꯗꯒꯤ ꯁꯦꯜ ꯄꯨꯔꯒ ꯊꯥꯕ ꯃꯍꯩ ꯃꯔꯣꯡ ꯂꯣꯛꯂꯒ ꯁꯤꯡꯒꯗꯕꯗ ꯂꯦꯟꯅ ꯐꯨꯗꯠꯄꯗꯒꯤ ꯂꯧꯃꯤꯁꯤꯡ ꯃꯃꯤꯠꯇꯒꯤ ꯃꯄꯤ ꯇꯥꯅ ꯀꯞꯂꯦ꯫ ꯍꯧꯖꯤꯛ ꯃꯈꯥ ꯇꯥꯕ ꯄꯥꯎ ꯄꯤꯖꯔꯤ꯫ ꯏꯂꯦꯛꯇꯦꯗ ꯂꯣꯀꯦꯜ ꯕꯣꯗꯤꯁꯤꯡ ꯂꯩꯇꯕꯅ ꯁ꯭ꯇꯦꯠ ꯑꯁꯤꯒꯤ ꯐꯪꯐꯝ ꯊꯣꯛꯄ ꯒ꯭ꯔꯥꯟꯠꯅꯆꯤꯡꯕ ꯃꯥꯡꯖꯕ ꯌꯥꯝꯅ ꯂꯩ ꯍꯥꯏꯕꯁꯤ ꯑꯆꯨꯝꯕ ꯋꯥꯐꯝꯅꯤ꯫ ꯂꯩꯉꯥꯛꯅꯁꯨ ꯂꯣꯀꯦꯜ ꯕꯣꯗꯤꯁꯤꯡꯒꯤ ꯃꯤꯈꯜ ꯑꯊꯨꯕ ꯃꯇꯝꯗ ꯄꯥꯡꯊꯣꯛꯄ ꯌꯥꯅꯕ ꯍꯣꯠꯅꯒꯅꯤ ꯍꯥꯏꯅ ꯆꯤꯐ ꯃꯤꯅꯤꯁꯇꯔ ꯋꯥꯏ ꯈꯦꯝꯆꯥꯟꯅ ꯉꯁꯤ ꯐꯣꯡꯗꯣꯛꯈ꯭ꯔꯦ꯫ ꯉꯁꯤ ꯑꯦꯁꯦꯝꯕ꯭ꯂꯤꯒꯤ ꯑꯔꯣꯏꯕ ꯅꯨꯃꯤꯠꯇ ꯍꯥꯎꯁꯅ ꯈꯟꯅꯔꯒ ꯄꯥꯁ ꯇꯧꯅꯕ ꯗꯤꯃꯥꯟ ꯇꯔꯦꯠ ꯄꯨꯈꯠꯂꯛꯄꯗ ꯌꯥꯎꯕ ꯃꯍꯨꯠꯀꯤ ꯗꯤꯃꯥꯟꯗ ꯀꯣꯡꯒ꯭ꯔꯦꯁ MLA ꯀꯦ ꯃꯦꯘꯆꯟꯗ꯭ꯔꯅ ꯄꯨꯈꯠꯂꯛꯄ ꯀꯠ ꯃꯣꯁꯟꯒꯤ ꯄꯥꯎꯈꯨꯝ ꯄꯤꯔꯗꯨꯅ ꯋꯥꯐꯝ ꯑꯁꯤ ꯆꯤꯐ ꯃꯤꯅꯤꯁꯇꯔꯅ ꯐꯣꯡꯗꯣꯛꯈꯤꯕꯅꯤ꯫ ꯃꯦꯘꯆꯟꯗ꯭ꯔꯅ ꯍꯥꯏ, ꯑꯔꯕꯥꯟ ꯂꯣꯀꯦꯜ ꯕꯣꯗꯤꯁꯤꯡꯒꯤ ꯃꯤꯈꯜ ꯑꯁꯤ ꯑꯔꯣꯏꯕ ꯑꯣꯏꯅ ꯀꯨꯝꯖꯥ 2016ꯇ ꯄꯥꯡꯊꯣꯛꯈꯤꯕꯗꯒꯤ ꯀꯨꯝꯖꯥ 2021ꯗ ꯆꯍꯤ 5ꯒꯤ ꯇꯥꯔꯝ ꯂꯣꯏꯔꯕ ꯃꯇꯨꯡꯗ ꯉꯁꯤ ꯐꯥꯎꯕ ꯄꯥꯡꯊꯣꯛꯇ꯭ꯔꯤ꯫ ꯃꯤꯍꯧ 2023ꯗꯒꯤ ꯊꯣꯔꯛꯈꯤꯕ ꯏꯔꯥꯡ ꯑꯁꯤ ꯍꯧꯔꯛꯇ꯭ꯔꯤꯉꯩꯒꯤ ꯃꯃꯥꯡ ꯅꯣꯔꯃꯦꯜ ꯑꯣꯏꯔꯤꯉꯩꯗꯁꯨ ꯃꯤꯈꯜ ꯑꯁꯤ ꯄꯥꯡꯊꯣꯛꯈꯤꯗꯕ ꯀꯔꯤꯒꯤꯅꯣ ꯍꯪꯂꯗꯨꯅ ꯑꯔꯕꯥꯟ ꯂꯣꯀꯦꯜ ꯕꯣꯗꯤꯁꯤꯡ ꯈꯛꯇ ꯅꯠꯇꯅ ꯄꯟꯆꯥꯌꯠ ꯑꯃꯗꯤ ꯆꯤꯡꯒꯤ ADCꯁꯤꯡꯒꯤ ꯃꯤꯈꯜꯁꯨ ꯄꯥꯡꯊꯣꯛꯇ꯭ꯔꯤ ꯍꯥꯏꯈꯤ꯫ ꯂꯣꯀꯦꯜ ꯕꯣꯗꯤꯁꯤꯡꯒꯤ ꯃꯤꯈꯜ ꯇꯧꯗꯕꯅ ꯗꯦꯃꯣꯀ꯭ꯔꯦꯇꯤꯛ ꯗꯤꯁꯦꯟꯇ꯭ꯔꯦꯂꯥꯏꯖꯦꯁꯟꯒꯤ ꯁ꯭ꯄꯤꯔꯤꯠ ꯑꯗꯨ ꯃꯥꯡꯍꯜꯂꯦ ꯑꯃꯗꯤ ꯃꯤꯌꯥꯝꯒꯤ ꯍꯛ ꯈꯣꯡꯒꯥꯎꯅꯔꯦ ꯍꯥꯏꯈꯤ꯫ ꯃꯣꯁꯟ ꯑꯁꯤꯒꯤ ꯄꯥꯎꯈꯨꯝꯗ ꯆꯤꯐ ꯃꯤꯅꯤꯁꯇꯔꯅ ꯍꯟꯗꯛ ꯑꯅꯧꯕ ꯂꯩꯉꯥꯛ ꯂꯥꯛꯄꯒ ꯂꯣꯀꯦꯜ ꯕꯣꯗꯤꯁꯤꯡꯒꯤ ꯃꯤꯈꯜꯒꯤ ꯃꯇꯥꯡ ꯑꯁꯤ ꯀꯦꯕꯤꯅꯦꯠꯇ ꯄꯨꯊꯣꯛꯇꯨꯅꯁꯨ ꯈꯟꯅꯔꯦ꯫ ADCꯒꯤꯁꯨ ꯔꯤꯀꯃꯦꯟꯗꯦꯁꯟ ꯄꯤꯔꯛꯅꯕ ꯈꯪꯍꯟꯈ꯭ꯔꯦ꯫ ꯏꯂꯦꯛꯁꯟ ꯀꯃꯤꯁꯟꯒ ꯇꯥꯟꯅꯗꯨꯅ ꯌꯥꯝꯅ ꯊꯨꯅ ꯄꯥꯡꯊꯣꯛꯅꯕ ꯍꯣꯠꯅꯒꯅꯤ ꯍꯥꯏꯈꯤ꯫ ꯆꯤꯡꯗ ꯄꯣꯄꯤ ꯊꯥꯕꯒ ꯃꯔꯤ ꯂꯩꯅꯅ ꯗꯤꯁꯇ꯭ꯔꯤꯛ 10ꯒꯤ ꯚꯤꯂꯦꯖ ꯆꯤꯐ 16 ꯌꯥꯎꯅ ꯃꯤꯑꯣꯏ 81 ꯐꯥꯒꯠꯈ꯭ꯔꯦ꯫ ꯂꯣꯁꯤ ꯗꯤꯈꯣ꯫ ꯆꯤꯡꯗ ꯄꯣꯄꯤ ꯊꯥꯕꯒ ꯃꯔꯤ ꯂꯩꯅꯅ ꯗꯤꯁꯇ꯭ꯔꯤꯛ 10ꯗꯒꯤ ꯚꯤꯂꯦꯖ ꯆꯤꯐ 16 ꯌꯥꯎꯅ ꯃꯤꯑꯣꯏ 81 ꯐꯥꯒꯠꯈ꯭ꯔꯦ ꯍꯥꯏꯅ Forest, Environment and Climate Changeꯀꯤ ꯂꯣꯏꯁꯪ ꯄꯨꯔꯤꯕ ꯗꯤꯄꯨꯇꯤ ꯆꯤꯐ ꯃꯤꯅꯤꯁꯇꯔ ꯂꯣꯁꯤ ꯗꯤꯈꯣꯅ ꯐꯣꯡꯗꯣꯛꯈ꯭ꯔꯦ꯫ ꯋꯥꯐꯝ ꯑꯁꯤ ꯉꯁꯤ ꯀꯨꯝꯖꯥ 2026-27ꯀꯤ ꯕꯖꯦꯠ ꯁꯦꯁꯟꯒꯤ ꯑꯔꯣꯏꯕ ꯅꯨꯃꯤꯠꯀꯤ ꯀ꯭ꯋꯦꯁꯆꯟ ꯑꯋꯥꯔꯗ ꯀꯣꯡꯒ꯭ꯔꯦꯁ MLA Th ꯂꯣꯀꯦꯁꯣꯔꯅ ꯍꯪꯂꯛꯄ ꯁ꯭ꯇꯥꯔ ꯀ꯭ꯋꯦꯁꯆꯟ ꯑꯃꯒꯤ ꯄꯥꯎꯈꯨꯝ ꯄꯤꯔꯗꯨꯅ ꯐꯣꯡꯗꯣꯛꯈꯤꯕꯅꯤ꯫ ꯃꯤꯅꯤꯁꯇꯔꯅ ꯍꯥꯏ, ꯃꯅꯤꯄꯨꯔ ꯂꯩꯉꯥꯛꯀꯤ ꯍꯣꯝ ꯗꯤꯄꯥꯔꯠꯃꯦꯟꯠꯀꯤ ꯐꯪꯕ ꯔꯤꯄꯣꯔꯠꯀꯤ ꯃꯇꯨꯡ ꯏꯟꯅ ꯗꯤꯁꯇ꯭ꯔꯤꯛ 10ꯗꯒꯤ ꯚꯤꯂꯦꯖ ꯆꯤꯐ 16, ꯂꯝ ꯃꯄꯨ ꯑꯃ ꯑꯃꯁꯨꯡ ꯄꯣꯄꯤ ꯊꯥꯕ ꯃꯤꯑꯣꯏ 64, ꯄꯨꯟꯅ 81 ꯄꯣꯄꯤ ꯄꯥꯝꯕꯤ ꯊꯥꯕꯒ ꯃꯔꯤ ꯂꯩꯅꯅ ꯐꯥꯒꯠꯈꯤ ꯑꯃꯁꯨꯡ ꯀꯦꯁ FIR 44 file ꯇꯧꯈꯤ ꯍꯥꯏꯔꯤ꯫ ꯋꯥ ꯉꯥꯡꯂꯛꯈꯤꯕ MLA ꯂꯣꯀꯦꯁꯣꯔꯒꯤ ꯃꯥꯏꯀꯩꯗꯒꯤꯗꯤ ꯐꯥꯔꯕ ꯃꯤꯑꯣꯏꯁꯤꯡ ꯑꯗꯨꯒꯤ ꯃꯅꯨꯡꯗ ꯀꯌꯥ ꯌꯥꯝꯅ ꯆꯩꯔꯥꯛ ꯄꯤꯈ꯭ꯔꯕꯒꯦ ꯍꯥꯏꯅ ꯃꯈꯥ ꯇꯥꯅ ꯍꯪꯂꯛꯈꯤꯕꯒ ꯃꯔꯤ ꯂꯩꯅꯅ ꯃꯤꯅꯤꯁꯇꯔꯅ ꯍꯥꯏ, ꯆꯩꯔꯥꯛ ꯄꯤꯕꯒꯤ ꯃꯇꯥꯡꯗꯤ ꯐꯣꯔꯦꯁꯠ ꯗꯤꯄꯥꯔꯠꯃꯦꯟꯠꯀꯤ ꯃꯈꯥꯗ ꯂꯩꯇꯦ, ꯑꯗꯨꯕꯨ ꯄꯣꯄꯤ ꯊꯥꯕꯒꯤ ꯊꯧꯑꯣꯡ ꯑꯁꯤ ꯑꯆꯧꯕ ꯏꯁꯨ ꯑꯃ ꯑꯣꯏꯕꯅꯤꯅ ꯂꯩꯉꯥꯛꯅꯁꯨ ꯀꯟꯅ ꯃꯤꯠꯌꯦꯡ ꯆꯪꯂꯤ ꯍꯥꯏꯈꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ JFDꯒꯤ ꯈꯣꯡꯖꯪ ꯍꯟꯗ꯭ꯔꯤ ꯏꯝꯐꯥꯜ ꯏꯁꯀꯤ ꯁꯦꯟꯁꯁ ꯑꯣꯐꯤꯁꯇ ꯊꯣꯝꯖꯤꯜꯂꯛꯄꯗ ꯄꯨꯂꯤꯁꯀ ꯆꯥꯎꯅ ꯃꯨꯛꯅꯈ꯭ꯔꯦ꯫ ꯏꯟꯗꯤꯌꯥ ꯂꯩꯉꯥꯛꯅ ꯁꯦꯟꯁꯁ 2027 ꯄꯥꯡꯊꯣꯛꯅꯕ ꯊꯧꯔꯥꯡ ꯇꯧꯔꯛꯄꯗ ꯃꯅꯤꯄꯨꯔꯒꯤ ꯑꯣꯏꯅꯗꯤ ꯁ꯭ꯇꯦꯠ ꯑꯁꯤꯗ ꯂꯩꯔꯤꯕ ꯃꯤꯇꯣꯞꯁꯤꯡ ꯈꯟꯗꯣꯛꯂꯕ ꯃꯇꯨꯡꯗ ꯁꯦꯟꯁꯁꯀꯤ ꯊꯕꯛ ꯄꯥꯡꯊꯣꯛꯄꯤꯌꯨ ꯍꯥꯏꯗꯨꯅ ꯃꯤꯌꯥꯝꯒ ꯈꯨꯠꯁꯝꯅꯔꯒ ꯂꯦꯞꯇꯅ ꯈꯣꯡꯖꯪ ꯆꯪꯁꯤꯜꯂꯛꯈꯤꯕ Campaign for Just and Delimitationꯒꯤ ꯃꯈꯥ ꯇꯥꯔꯛꯄ ꯈꯣꯡꯖꯪꯗ ꯉꯁꯤ ꯏꯝꯐꯥꯜ ꯏꯁꯀꯤ ꯁꯦꯟꯁꯁ ꯑꯣꯐꯤꯁ ꯇꯝꯅ ꯊꯣꯝꯖꯤꯜꯂꯛꯄꯗ ꯄꯨꯂꯤꯁꯅ ꯈꯣꯡꯖꯪꯂꯣꯏꯁꯤꯡꯕꯨ ꯄꯣꯔꯣꯝꯄꯥꯠ ꯀ꯭ꯔꯣꯁꯤꯡ ꯃꯌꯥꯗ ꯊꯤꯡꯕꯗꯒꯤ ꯅꯥꯀꯜ ꯑꯅꯤꯒꯤ ꯃꯔꯛꯇ ꯃꯨꯛꯅꯈ꯭ꯔꯦ꯫ ꯈꯣꯡꯖꯪꯂꯣꯏꯁꯤꯡꯅ ꯄꯨꯂꯤꯁꯀꯤ ꯑꯊꯤꯡꯕ ꯅꯝꯈꯥꯏꯗꯨꯅ ꯆꯪꯁꯤꯟꯅꯕ ꯍꯣꯠꯅꯈꯤ, ꯑꯗꯨꯕꯨ ꯃꯁꯤꯡ ꯌꯥꯝꯂꯕ ꯁꯦꯀ꯭ꯌꯨꯔꯤꯇꯤ ꯐꯣꯔꯁꯁꯤꯡꯅ ꯉꯝꯗꯨꯅ ꯆꯠꯍꯟꯈꯤꯗꯦ꯫ ꯑꯗꯨꯝ ꯑꯣꯏꯅꯃꯛ, ꯈꯣꯡꯖꯪꯂꯣꯏꯁꯤꯡꯒꯤ ꯃꯅꯨꯡꯗꯒꯤ ꯃꯤꯍꯨꯠ 10ꯅ ꯁꯥꯕ ꯇꯤꯝ ꯑꯃ ꯁꯦꯟꯁꯁ ꯑꯣꯐꯤꯁꯇ ꯆꯪꯍꯟꯈꯤ꯫ ꯈꯣꯡꯖꯪꯒ ꯃꯔꯤ ꯂꯩꯅꯅ ꯀꯦꯝꯄꯦꯟ ꯑꯁꯤꯒꯤ ꯀꯟꯚꯤꯅꯔ ꯖꯤꯇꯦꯟꯗ꯭ꯔ ꯅꯤꯉꯣꯝꯕꯅ ꯐꯣꯡꯗꯣꯛꯈꯤꯕꯗ, ꯃꯇꯝ ꯀꯌꯥꯒꯤ ꯃꯃꯥꯡꯗꯒꯤ ꯃꯅꯤꯄꯨꯔꯒꯤ ꯐꯤꯕꯝ ꯑꯁꯤ ꯌꯦꯡꯂꯒ ꯁꯦꯟꯁꯁꯀꯤ ꯊꯕꯛ ꯈꯔ ꯌꯩꯊꯣꯛꯄꯤꯅꯕ ꯃꯔꯤ ꯂꯩꯅꯕꯁꯤꯡꯗ ꯇꯛꯁꯤꯜꯂꯛꯈꯤꯕꯅꯤ꯫ ꯑꯗꯨꯕꯨ ꯃꯤꯇꯩꯁꯤꯡꯒꯤꯅ ꯃꯤꯇꯩꯅ ꯃꯤꯀꯣꯛ ꯊꯤꯕ, ꯅꯥꯒꯥꯒꯤꯅ ꯅꯥꯒꯥꯅ ꯊꯤꯕ, ꯑꯗꯨꯒ ꯀꯨꯀꯤꯒꯤꯅ ꯀꯨꯀꯤꯅ ꯊꯤꯒꯅꯤ ꯍꯥꯏꯕꯁꯤꯗꯤ ꯆꯨꯝꯗꯕ ꯊꯧꯑꯣꯡ ꯑꯣꯏꯒꯅꯤ ꯍꯥꯏꯈꯤ꯫ ꯃꯔꯝ ꯑꯁꯤꯅ ꯆꯠꯅꯕꯤꯒꯤ ꯋꯥꯡꯃꯗ ꯁꯦꯟꯁꯁ ꯄꯥꯡꯊꯣꯛꯅꯕ ꯊꯧꯔꯥꯡ ꯂꯧꯔꯛꯂꯤꯕꯁꯤ ꯈꯨꯗꯛꯇ ꯂꯦꯞꯄꯤꯌꯨ, ꯂꯣꯏꯅꯅ ꯃꯤꯇꯣꯞ ꯈꯟꯗꯣꯛꯇ꯭ꯔꯤꯕ ꯐꯥꯎꯕ ꯁꯦꯟꯁꯁ ꯄꯥꯡꯊꯣꯛꯄꯤꯒꯅꯨ ꯍꯥꯏꯕ ꯐꯤꯔꯦꯞ ꯑꯁꯤ ꯍꯟꯗꯣꯛꯂꯣꯏ꯫ ꯀꯔꯤꯒꯨꯝꯕ ꯃꯤꯌꯥꯝꯒꯤ ꯑꯄꯥꯝꯕꯒꯤ ꯃꯥꯌꯣꯛꯇ ꯆꯠꯊꯔꯛꯂꯕꯗꯤ ꯁꯦꯟꯁꯁ ꯊꯤꯡꯅꯕ ꯑꯀꯟꯕ ꯈꯣꯡꯖꯪ ꯆꯪꯁꯤꯟꯅꯕ ꯁꯦꯝ ꯁꯥꯔꯦ ꯍꯥꯏꯈꯤ꯫ ꯗꯤꯃꯥꯟ ꯇꯔꯦꯠ ꯄꯥꯁ ꯇꯧꯔꯕ ꯃꯇꯨꯡꯗ ꯑꯦꯁꯦꯝꯕ꯭ꯂꯤꯒꯤ ꯇꯔꯦꯠꯁꯨꯕ ꯃꯤꯐꯝ ꯁꯥꯏꯅꯦ ꯗꯥꯏ ꯑꯦꯗꯖꯣꯔꯟ ꯇꯧꯈ꯭ꯔꯦ꯫ ꯃꯃꯥꯡ ꯊꯥꯒꯤ 4ꯗ ꯑꯅꯧꯕ ꯂꯩꯉꯥꯛ ꯂꯤꯡꯂꯕ ꯃꯇꯨꯡ ꯊꯪꯅꯕ ꯅꯨꯃꯤꯠꯇ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯦꯠꯁꯨꯕ ꯃꯤꯐꯝꯅ ꯒꯚꯔꯅꯔ ꯑꯦ.ꯀꯦ. ꯚꯥꯂꯥꯅ ꯑꯦꯗ꯭ꯔꯦꯁ ꯄꯤꯗꯨꯅ ꯍꯧꯗꯣꯛꯈ꯭ꯔꯕ ꯃꯇꯨꯡꯗ ꯁꯥꯏꯅꯦ ꯗꯥꯏ ꯑꯦꯗꯖꯣꯔꯟ ꯇꯧꯔꯛꯂꯕ ꯃꯇꯨꯡ ꯊꯥ ꯑꯁꯤꯒꯤ 9ꯗꯒꯤ ꯃꯈꯥ ꯁꯝꯊꯔꯛꯇꯨꯅ ꯆꯠꯊꯔꯛꯈꯤꯕ ꯕꯖꯦꯠ ꯁꯦꯁꯟꯗ ꯉꯁꯤ ꯍꯥꯎꯁꯇ ꯈꯟꯅꯗꯨꯅ ꯄꯥꯁ ꯇꯧꯅꯕ ꯂꯩꯉꯥꯛꯀꯤ ꯃꯥꯏꯀꯩꯗꯒꯤ ꯗꯤꯃꯥꯟ ꯇꯔꯦꯠ ꯄꯨꯊꯣꯔꯛꯇꯨꯅ ꯈꯟꯅꯔꯕ ꯃꯇꯨꯡꯗ ꯁ꯭ꯄꯤꯀꯔꯅ ꯁꯦꯁꯟ ꯑꯁꯤꯕꯨ ꯑꯃꯨꯛ ꯍꯟꯅ ꯁꯥꯏꯅꯦ ꯗꯥꯏ ꯑꯦꯗꯖꯣꯔꯟ ꯇꯧꯈ꯭ꯔꯦ꯫ ꯊꯥ ꯑꯁꯤꯒꯤ 9ꯗꯒꯤ ꯆꯠꯊꯔꯛꯈꯤꯕ ꯃꯤꯐꯝ ꯑꯁꯤꯗ ꯁꯦꯁꯟ ꯇꯔꯦꯠ ꯂꯩꯈꯤ꯫ ꯁꯦꯁꯟꯁꯤꯡꯒꯤ ꯃꯅꯨꯡꯗ ꯂꯩꯔꯤꯕ ꯕꯤꯖꯤꯅꯦꯁꯁꯤꯡꯅ ꯑꯣꯕꯤꯆꯨꯋꯔꯤ ꯔꯤꯐꯔꯦꯟꯁ 15 ꯍꯪꯂꯛꯈꯤꯕ, ꯁ꯭ꯇꯥꯔꯗ ꯀ꯭ꯋꯦꯁꯆꯟ 11 ꯍꯥꯎꯁꯅ ꯂꯧꯈꯤꯕ, ꯑꯟꯁ꯭ꯇꯥꯔꯗ ꯀ꯭ꯋꯦꯁꯆꯟ ꯅꯤꯄꯥꯟ, ꯋꯤꯗ꯭ꯔꯣ ꯇꯧꯈꯤꯕ ꯑꯟꯁ꯭ꯇꯥꯔꯗ ꯀ꯭ꯋꯦꯁꯆꯟ ꯑꯍꯨꯝ ꯄꯨꯊꯣꯛꯈꯤꯕ ꯀꯃꯤꯇꯤꯒꯤ ꯔꯤꯄꯣꯔꯠ ꯑꯃ, ꯍꯥꯎꯁꯅ ꯇꯦꯕꯜ ꯇꯧꯈꯤꯕ ꯄꯦꯄꯔ 16, ꯀꯣꯂꯤꯡ ꯑꯦꯇꯦꯟꯁꯟ ꯃꯣꯁꯟ ꯑꯍꯨꯝ ꯂꯩꯈꯤ꯫ ꯑꯗꯨꯒ ꯐꯥꯏꯅꯥꯟꯁꯤꯌꯦꯜ ꯀꯃꯤꯇꯤ ꯑꯍꯨꯝꯒꯤ ꯃꯤꯈꯜ ꯄꯥꯡꯊꯣꯛꯄꯒ ꯂꯣꯏꯅꯅ ꯂꯩꯉꯥꯛꯀꯤ ꯃꯥꯏꯀꯩꯗꯒꯤ ꯕꯤꯜ ꯑꯍꯨꯝ ꯄꯨꯊꯣꯛꯈꯤ ꯑꯃꯁꯨꯡ ꯄꯥꯁ ꯇꯧꯈꯤ꯫ ꯉꯁꯤ ꯑꯔꯣꯏꯕ ꯅꯨꯃꯤꯠꯇ ꯍꯥꯎꯁꯅ ꯈꯟꯅꯔꯕ ꯃꯇꯨꯡꯗ ꯄꯥꯁ ꯇꯧꯈꯤꯕ ꯗꯤꯃꯥꯟꯁꯤꯡꯗꯤ ꯃꯍꯨꯠꯀꯤ ꯂꯨꯄꯥ 4398032,000, PHEDꯒꯤ ꯂꯨꯄꯥ 711,163,2,000, Vigilance and Anti Corruption Departmentꯀꯤ ꯂꯨꯄꯥ 702,01,000, ꯁ꯭ꯇꯦꯠ ꯑꯦꯛꯁꯥꯏꯖꯀꯤ ꯂꯨꯄꯥ 13,704,9,000, sale tax, under taxes, duties on commodities and servicesꯀꯤ ꯂꯨꯄꯥ 67,560,000, fire protection and controlꯒꯤ ꯂꯨꯄꯥ 26,355,000, ꯍꯣꯝ ꯒꯥꯔꯗꯀꯤ ꯂꯨꯄꯥ 54,067,000ꯅꯤ꯫ ꯗꯤꯃꯥꯟ ꯇꯔꯦꯠꯀꯤ ꯃꯅꯨꯡꯗ ꯑꯣꯄꯣꯖꯤꯁꯟ ꯃꯦꯝꯕꯔꯁꯤꯡꯅ ꯀꯠ ꯃꯣꯁꯟ ꯈꯔ ꯄꯨꯈꯠꯂꯛꯂꯕꯁꯨ, ꯃꯔꯤ ꯂꯩꯅꯕ ꯃꯤꯅꯤꯁꯇꯔꯁꯤꯡꯒꯤ ꯃꯥꯏꯀꯩꯗꯒꯤ ꯀ꯭ꯂꯦꯔꯤꯐꯤꯀꯦꯁꯟ ꯄꯤꯔꯕ ꯃꯇꯨꯡꯗ ꯃꯣꯁꯟꯁꯤꯡ ꯑꯗꯨ ꯍꯟꯗꯣꯛꯅꯈꯤꯕꯗꯒꯤ ꯍꯥꯎꯁꯅ ꯗꯤꯃꯥꯟ ꯇꯔꯦꯠꯀꯤ ꯑꯄꯨꯟꯕ ꯁꯦꯟꯐꯝ ꯂꯨꯄꯥ 12588694,000ꯒꯤ ꯁꯦꯟꯐꯝ ꯄꯥꯁ ꯇꯧꯈꯤ꯫ ꯃꯤꯉꯣꯟꯗꯒꯤ ꯁꯦꯜ ꯄꯨꯔꯒ ꯊꯥꯕ ꯃꯍꯩ ꯃꯔꯣꯡ ꯂꯣꯛꯂꯒ ꯁꯤꯡꯒꯗꯕꯗ ꯂꯦꯟꯅ ꯐꯨꯗꯠꯄꯗꯒꯤ ꯂꯧꯃꯤꯁꯤꯡ ꯃꯃꯤꯠꯇꯒꯤ ꯃꯄꯤ ꯇꯥꯅ ꯀꯞꯂꯤ꯫ ꯊꯥ ꯑꯁꯤꯒꯤ 15ꯗꯒꯤ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯏꯈꯪ ꯈꯪꯍꯧꯗꯅ ꯂꯦꯟ ꯑꯃꯁꯨꯡ ꯑꯀꯟꯕ ꯅꯣꯡꯂꯩ ꯅꯨꯡꯁꯤꯠ ꯌꯥꯎꯕ ꯅꯣꯡ ꯆꯨꯔꯛꯄꯗꯒꯤ ꯌꯨꯝ ꯀꯩ ꯀꯌꯥ ꯍꯨꯝꯗꯣꯛꯄ, ꯂꯧꯃꯤꯁꯤꯡꯅ ꯊꯥꯖꯕ ꯊꯕꯤ, ꯈꯣꯡꯗ꯭ꯔꯨꯝ, ꯇꯣꯔꯕꯣꯠ, ꯍꯋꯥꯏ ꯊꯔꯥꯛ, ꯕꯦꯂꯟꯗ꯭ꯔꯤ, ꯀꯥꯔꯣꯠ ꯑꯈꯥꯕꯤ, ꯆꯨꯖꯥꯛ, ꯆꯝꯐꯨꯠ ꯍꯋꯥꯏ ꯑꯃꯗꯤ ꯀꯣꯕꯤꯅꯆꯤꯡꯕ ꯐꯥꯔꯛꯂꯕ ꯃꯇꯝꯗ ꯄꯥꯛꯇꯛꯅꯅ ꯂꯦꯟ ꯑꯃꯁꯨꯡ ꯅꯣꯡꯅ ꯐꯨꯗꯠꯄꯗꯒꯤ ꯑꯃꯥꯡ ꯑꯇꯥ ꯊꯣꯛꯍꯟꯈꯤꯕꯗ ꯃꯤꯉꯣꯟꯗꯒꯤ ꯁꯦꯟ ꯄꯨꯔꯒ ꯃꯅꯥ ꯃꯁꯤꯡꯁꯤꯡ ꯑꯁꯤꯕꯨ ꯊꯥꯕ ꯑꯗꯨꯒ ꯂꯣꯛꯂꯒ ꯌꯣꯜꯂꯕ ꯃꯇꯨꯡꯗ ꯃꯤꯒꯤ ꯁꯦꯟꯗꯣꯜ ꯑꯃꯨꯛ ꯁꯤꯟꯗꯣꯛꯀꯅꯤ ꯍꯥꯏꯗꯨꯅ ꯍꯣꯠꯅꯖꯕ ꯂꯧꯃꯤꯁꯤꯡꯒꯤ ꯃꯃꯤꯠꯇꯒꯤ ꯃꯄꯤ ꯇꯥꯅ ꯀꯞꯄ ꯌꯥꯎꯔꯦ ꯍꯥꯏꯔꯤ꯫ ꯑꯣꯏꯔꯛꯂꯤꯕ ꯐꯤꯕꯝ ꯑꯁꯤ ꯏꯔꯥꯕꯣꯠ ꯐꯥꯎꯟꯗꯦꯁꯟ ꯃꯅꯤꯄꯨꯔꯒꯤ ꯄ꯭ꯔꯁꯤꯗꯦꯟꯠ ꯀꯦ.ꯑꯩꯆ. ꯒꯣꯄꯦꯜ ꯂꯨꯋꯥꯡꯅ ꯂꯨꯆꯤꯡꯕ ꯃꯤꯑꯣꯏꯁꯤꯡꯅ ꯅꯨꯃꯤꯠ ꯅꯤꯅꯤ ꯆꯨꯞꯅ ꯀꯣꯏꯅ ꯆꯠꯇꯨꯅ ꯌꯦꯡꯁꯤꯜꯂꯨꯔꯦ ꯍꯥꯏꯔꯤ꯫ ꯈꯣꯡꯆꯠ ꯑꯁꯤꯗ ꯀꯛꯆꯤꯡ ꯑꯃꯁꯨꯡ ꯕꯤꯁꯅꯨꯄꯨꯔ ꯗꯤꯁꯇ꯭ꯔꯤꯛꯀꯤ ꯂꯦꯟ ꯑꯃꯁꯨꯡ ꯅꯣꯡꯅ ꯁꯣꯛꯍꯜꯂꯕ ꯃꯐꯝꯁꯤꯡꯗꯁꯨ ꯍꯛꯊꯦꯡꯅꯅ ꯆꯠꯇꯨꯅ ꯑꯇꯣꯞꯄ ꯄꯥꯝꯕꯩ ꯂꯩꯖꯗ꯭ꯔꯕ ꯂꯧꯃꯤꯁꯤꯡꯕꯨ ꯐꯥꯎꯟꯗꯦꯁꯟ ꯑꯁꯤꯒꯤ ꯄ꯭ꯔꯁꯤꯗꯦꯟꯠꯅ ꯄꯨꯛꯅꯤꯡ ꯐꯥꯊꯅ ꯑꯃꯁꯨꯡ ꯅꯤꯡꯍꯟꯅꯗꯅ ꯂꯩꯅꯕ ꯋꯥꯔꯤ ꯋꯥꯇꯥꯏ ꯁꯥꯈꯤꯕꯒ ꯂꯣꯏꯅꯅ ꯃꯈꯣꯏꯒꯤ ꯑꯋꯥꯕꯗꯁꯨ ꯁꯔꯨꯛ ꯌꯥꯈ꯭ꯔꯦ ꯍꯥꯏꯔꯤ꯫ ꯈꯣꯡꯆꯠ ꯑꯁꯤꯗ ꯊꯦꯡꯅꯔꯛꯄ ꯂꯧꯃꯤꯁꯤꯡꯅ ꯃꯈꯣꯏꯗꯤ ꯃꯤꯉꯣꯟꯗꯒꯤ ꯁꯦꯟ ꯄꯨꯁꯤꯜꯂꯒ ꯃꯍꯩ ꯃꯔꯣꯡꯁꯤꯡ ꯑꯁꯤ ꯊꯥꯕꯅꯤ꯫ ꯃꯁꯤ ꯂꯣꯛꯂꯕ ꯃꯇꯨꯡꯗ ꯑꯃꯨꯛ ꯁꯤꯡꯗꯣꯛꯀꯗꯕꯅꯤ꯫ ꯑꯃꯔꯣꯝꯗ ꯂꯧꯃꯤ ꯈꯔꯒꯤꯗꯤ ꯑꯦꯟꯁꯥꯡ ꯅꯥꯄꯤꯁꯤꯡ ꯑꯁꯤ ꯊꯥꯔꯒ ꯌꯣꯟꯅꯕꯒꯤ ꯐꯪꯂꯛꯄ ꯁꯦꯟꯐꯝꯅ ꯃꯆꯥ ꯃꯁꯨꯁꯤꯡ ꯂꯥꯏꯔꯤꯛ ꯂꯥꯏꯁꯨ ꯇꯝꯍꯟꯗꯨꯅ ꯁꯦꯝꯂꯤꯕꯅꯤ꯫ ꯃꯔꯝ ꯑꯁꯤꯅ ꯍꯟꯗꯛꯀꯤ ꯊꯧꯗꯣꯛ ꯑꯁꯤꯅ ꯍꯣꯠꯅꯖꯔꯨꯕ ꯄꯨꯝꯅꯃꯛ ꯃꯥꯡꯍꯜꯂꯦ ꯍꯥꯏꯅꯁꯨ ꯀꯞꯅ ꯀꯞꯅ ꯄꯥꯎꯗꯝꯂꯛꯄꯁꯨ ꯌꯥꯎꯈꯤ ꯍꯥꯏꯔꯤ꯫ ꯃꯄꯥꯟꯗ ꯂꯥꯏꯔꯤꯛ ꯇꯝꯂꯤꯕ ꯃꯆꯥꯁꯤꯡꯅ ꯑꯩꯈꯣꯏꯒꯤ ꯏꯪꯈꯣꯜ ꯂꯦꯟꯅ ꯁꯣꯛꯄꯗ ꯌꯥꯎꯕ꯭ꯔꯥ ꯍꯪꯂꯛꯄꯗ ꯃꯆꯥꯒꯤ ꯄꯨꯛꯅꯤꯡ ꯍꯟꯈꯤꯒꯅꯤ ꯈꯟꯗꯨꯅ ꯑꯁꯦꯡꯕ ꯄꯥꯎꯈꯨꯝ ꯄꯤꯕ ꯉꯝꯗ꯭ꯔꯦ ꯍꯥꯏꯅꯁꯨ ꯐꯣꯡꯗꯣꯛꯄ ꯌꯥꯎꯔꯛꯈꯤ ꯍꯥꯏꯔꯤ꯫ ꯄꯨꯝꯅꯃꯛ ꯑꯁꯤꯒꯤ ꯃꯊꯛꯇ ꯆꯤꯡꯒꯤ ꯃꯐꯝ ꯈꯔꯗꯁꯨ ꯂꯦꯟ ꯑꯃꯁꯨꯡ ꯅꯣꯡꯂꯩ ꯅꯨꯡꯁꯤꯠꯅ ꯌꯨꯝ ꯀꯩꯁꯤꯡ ꯁꯣꯛꯍꯟꯕ ꯑꯃꯁꯨꯡ ꯍꯨꯝꯗꯣꯛꯈꯤꯕꯒꯤ ꯄꯥꯎꯁꯨ ꯇꯝꯂꯛꯏ ꯍꯥꯏꯔꯗꯨꯅ ꯊꯧꯗꯣꯛꯁꯤꯡ ꯑꯁꯤ ꯊꯣꯛꯄ ꯉꯁꯤ ꯅꯨꯃꯤꯠ ꯍꯨꯝꯅꯤ ꯃꯔꯤꯅꯤ ꯆꯠꯂꯕ ꯐꯥꯎꯕꯗ ꯃꯔꯤ ꯂꯩꯅꯕ ꯂꯣꯏꯁꯪ ꯑꯃꯗꯤ DCꯁꯤꯡꯅ ꯁꯔꯚꯦ ꯇꯧꯗꯕ ꯑꯃꯗꯤ ꯑꯦꯁꯦꯁꯃꯦꯟꯠ ꯄꯥꯡꯊꯣꯛꯇꯕ ꯑꯁꯤꯗꯤ ꯑꯩꯈꯣꯏ ꯈꯨꯗꯤꯡꯃꯛꯀꯤ ꯂꯥꯏꯕꯛ ꯊꯤꯕꯅꯤ ꯍꯥꯏꯅ ꯐꯥꯎꯟꯗꯦꯁꯟ ꯑꯁꯤꯒꯤ ꯃꯥꯏꯀꯩꯗꯒꯤ ꯐꯣꯡꯗꯣꯔꯛꯂꯤ꯫ ꯑꯊꯨꯕ ꯃꯇꯝꯗ ꯃꯔꯤ ꯂꯩꯅꯕ ꯑꯣꯐꯤꯁꯤꯌꯦꯜꯁꯤꯡꯅ ꯑꯃꯥꯡ ꯑꯇꯥ ꯊꯣꯛꯂꯤꯕꯁꯤꯡꯒꯤ ꯁꯔꯚꯦ ꯇꯧꯕꯤꯔꯒ ꯄꯤꯐꯝ ꯊꯣꯛꯄ ꯀꯝꯄꯦꯟꯁꯦꯁꯟ ꯄꯤꯊꯣꯛꯄꯤꯌꯨ꯫ ꯍꯤꯔꯝ ꯑꯁꯤꯗ ꯐꯥꯎꯟꯗꯦꯁꯟ ꯑꯁꯤꯅꯁꯨ ꯑꯍꯦꯟꯕ ꯃꯤꯠꯌꯦꯡ ꯆꯪꯂꯒꯅꯤ ꯍꯥꯏꯔꯤ꯫ BJPꯒꯤ ꯅꯦꯁꯅꯦꯜ ꯄ꯭ꯔꯁꯤꯗꯦꯟꯠ ꯅꯤꯇꯤꯟ ꯅꯕꯤꯟ ꯔꯥꯖ꯭ꯌ ꯁꯚꯥꯒꯤ ꯃꯤꯈꯜꯗ ꯃꯥꯏ ꯄꯥꯛꯂꯦ꯫ ꯏꯀꯨꯏ ꯀꯨꯏꯗ꯭ꯔꯤꯉꯩꯗ ꯄꯥꯡꯊꯣꯛꯈꯤꯕ BJPꯒꯤ ꯅꯦꯁꯅꯦꯜ ꯄ꯭ꯔꯁꯤꯗꯦꯟꯠ ꯈꯟꯕꯒꯤ ꯃꯤꯈꯜꯗ ꯃꯥꯏ ꯄꯥꯛꯇꯨꯅ ꯐꯝ ꯑꯁꯤ ꯄꯨꯕ ꯍꯧꯔꯛꯂꯕ ꯕꯤꯍꯥꯔꯒꯤ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔ ꯑꯣꯏꯔꯛꯈꯤꯕ ꯅꯤꯇꯤꯟ ꯅꯕꯤꯟ ꯉꯔꯥꯡ ꯄꯥꯡꯊꯣꯛꯄ ꯔꯥꯖ꯭ꯌ ꯁꯚꯥꯒꯤ ꯃꯤꯈꯜꯗ ꯃꯥꯏ ꯄꯥꯛꯈ꯭ꯔꯦ꯫ ꯇꯨꯔꯦꯜ ꯑꯃꯟꯕꯤ ꯑꯃꯗꯤ ꯂꯤꯂꯥꯈꯣꯡ ꯃꯔꯤꯟ ꯁꯦꯡꯗꯕꯗꯒꯤ ꯑꯀꯟꯕ ꯅꯣꯡ ꯆꯨꯔꯛꯄꯗ ꯍꯥꯏꯋꯦ ꯏꯁꯤꯡ ꯊꯨꯝꯂꯦ꯫ ꯕꯤꯖꯦ ꯂꯥꯏꯁ꯭ꯔꯝꯗꯒꯤ꯫ ꯃꯅꯤꯄꯨꯔ ꯂꯩꯉꯥꯛꯀꯤ ꯋꯥꯇꯔ ꯔꯤꯁꯣꯔꯁꯦꯁ ꯗꯤꯄꯥꯔꯠꯃꯦꯟꯠꯅ ꯇꯨꯔꯦꯜ ꯑꯃꯟꯕꯤ ꯑꯃꯗꯤ ꯂꯤꯂꯥꯈꯣꯡ ꯃꯔꯤꯜꯒꯤ ꯈꯣꯡꯅꯨꯡ ꯆꯍꯤ ꯀꯌꯥ ꯁꯦꯡꯗꯣꯛꯄꯤꯔꯛꯇꯕꯅ ꯑꯀꯟꯕ ꯅꯣꯡ ꯆꯨꯔꯛꯄꯗ NH 102 ꯄꯔꯤꯡꯒꯤ ꯀꯛꯋꯥ ꯀꯩꯊꯦꯜꯗꯒꯤ ꯁꯤꯡꯖꯃꯩ ꯃꯈꯥ ꯋꯥꯏꯈꯣꯝ ꯂꯩꯀꯥꯏ ꯐꯥꯎꯕꯒꯤ ꯃꯔꯛꯇ ꯂꯩꯔꯤꯕ ꯍꯥꯏꯋꯦ ꯑꯁꯤꯒꯤ ꯗꯤꯚꯥꯏꯗꯔꯒꯤ ꯃꯅꯤꯡ ꯑꯃꯁꯨꯡ ꯃꯃꯥꯡ ꯊꯪꯕ ꯁꯔꯨꯛ ꯑꯅꯤꯃꯛ ꯏꯁꯤꯡ ꯊꯨꯝꯖꯤꯟꯕꯗꯒꯤ ꯃꯤꯌꯥꯝꯅ ꯆꯠꯊꯣꯛ ꯆꯠꯁꯤꯟ ꯇꯧꯕꯗ ꯈꯨꯗꯣꯡꯆꯥꯗꯕ ꯀꯌꯥ ꯃꯥꯌꯣꯛꯅꯔꯦ ꯍꯥꯏꯔꯤ꯫ ꯁꯦꯟꯖꯥ ꯊꯨꯝꯖꯥ ꯑꯃꯗꯤ ꯑꯔꯥꯟꯕ ꯇꯧꯕꯒ ꯃꯔꯤ ꯂꯩꯅꯕ ꯀꯦꯁꯁꯤꯡ Vigilance and Anti Corruption Departmentꯅ ꯃꯤꯠꯌꯦꯡ ꯆꯪꯗ꯭ꯔꯦ, ꯀꯦ ꯃꯦꯘꯆꯟꯗ꯭ꯔ꯫ ꯁꯦꯟꯖꯥ ꯊꯨꯝꯖꯥ ꯑꯃꯗꯤ ꯑꯔꯥꯟꯕ ꯇꯧꯕꯒ ꯃꯔꯤ ꯂꯩꯅꯕ ꯀꯦꯁꯁꯤꯡ ꯂꯩꯉꯥꯛꯀꯤ Vigilance and Anti Corruption Departmentꯅ ꯃꯤꯠꯌꯦꯡ ꯆꯪꯗ꯭ꯔꯦ ꯍꯥꯏꯔꯗꯨꯅ MLAꯅ ꯊꯥꯡꯒꯠꯄ ꯀꯝꯄ꯭ꯂꯦꯟ ꯐꯥꯎꯕ ꯃꯈꯥ ꯇꯥꯕ ꯊꯕꯛ ꯑꯃꯠꯇ ꯄꯥꯏꯈꯠꯇꯅ ꯂꯩꯔꯦ ꯍꯥꯏꯅ ꯀꯣꯡꯒ꯭ꯔꯦꯁ MLA ꯀꯦ ꯃꯦꯘꯆꯟꯗ꯭ꯔꯅ ꯄꯦꯟꯗꯕ ꯐꯣꯡꯗꯣꯛꯄꯒ ꯂꯣꯏꯅꯅ ꯗꯤꯄꯥꯔꯠꯃꯦꯟꯠ ꯑꯁꯤꯁꯨ ꯀꯔꯞꯁꯟ ꯇꯧꯕꯗ ꯌꯥꯎꯔꯕ꯭ꯔꯥ ꯍꯥꯏꯅ ꯑꯦꯁꯦꯝꯕ꯭ꯂꯤꯗ ꯍꯪꯈ꯭ꯔꯦ꯫ ꯃꯥꯂꯦꯝ ꯊꯣꯉꯥꯝ ꯆꯨꯔꯆꯥꯟꯄꯨꯔꯗꯁꯨ ꯆꯪꯍꯟꯈꯤꯗ꯭ꯔꯦ, ꯆꯤꯐ ꯃꯤꯅꯤꯁꯇꯔꯒꯤ ꯕꯪꯒꯂꯣ ꯇꯝꯅꯁꯨ ꯂꯥꯛꯍꯟꯈꯤꯗ꯭ꯔꯦ꯫ ꯃꯅꯤꯄꯨꯔꯒꯤ ꯆꯍꯤ 3 ꯐꯥꯖꯤꯜꯂꯛꯂꯕ ꯋꯥꯊꯣꯛ ꯑꯁꯤꯒꯤ ꯋꯥꯔꯣꯏꯁꯤꯟ ꯄꯨꯔꯛꯎ ꯍꯥꯏꯕꯒꯤ ꯗꯤꯃꯥꯟꯗ ꯄꯤꯁꯀꯤ ꯄꯥꯎꯖꯦꯜ ꯄꯨꯗꯨꯅ ꯊꯥ ꯑꯁꯤꯒꯤ 12ꯗꯒꯤ Manipur Visit on Cycling for Peace in Manipur ꯍꯥꯏꯗꯨꯅ ꯗꯤꯁꯇ꯭ꯔꯤꯛ 16 ꯁꯤꯟ ꯊꯨꯡꯅ ꯄꯤꯁꯀꯤ ꯄꯥꯎꯖꯦꯜ ꯄꯨꯗꯨꯅ ꯆꯠꯄ ꯍꯧꯔꯛꯈꯤꯕ ꯁꯣꯁꯤꯌꯦꯜ ꯑꯦꯛꯇꯤꯚꯤꯁ ꯃꯥꯂꯦꯝ ꯊꯣꯉꯥꯝꯅ ꯉꯁꯤ ꯆꯨꯔꯆꯥꯟꯄꯨꯔ ꯗꯤꯁꯇ꯭ꯔꯤꯛꯇ ꯆꯪꯒꯅꯤ ꯊꯧꯔꯥꯡꯂꯝꯕꯗꯨꯁꯨ ITLꯅ ꯀꯦꯜꯂꯛꯄꯒ ꯂꯣꯏꯅꯅ ꯂꯩꯉꯥꯛꯅꯁꯨ ꯊꯤꯡꯕꯗꯒꯤ ꯆꯪꯍꯟꯈꯤꯗ꯭ꯔꯦ꯫ ꯑꯃꯔꯣꯝꯗ, ITLFꯀꯤ ꯋꯥꯐꯝ ꯑꯁꯤꯒꯤ ꯃꯇꯤꯛ ꯆꯥꯕ ꯄꯥꯎꯈꯨꯝ ꯉꯁꯤ ꯑꯌꯨꯛ ꯄꯨꯡ 9 ꯐꯥꯎꯕꯒꯤ ꯃꯅꯨꯡꯗ ꯄꯤꯕꯤꯅꯕ ꯍꯥꯏꯖꯈ꯭ꯔꯕꯁꯨ, ꯂꯩꯉꯥꯛꯀꯤ ꯃꯥꯏꯀꯩꯗꯒꯤ ꯃꯈꯜ ꯑꯃꯠꯇꯒꯤ ꯊꯕꯛ ꯂꯧꯈꯠꯂꯛꯇꯕꯗꯒꯤ ꯉꯁꯤ ꯅꯨꯡꯊꯤꯜ ꯌꯥꯝꯂꯕ ꯏꯃꯥ ꯏꯕꯦꯟꯁꯤꯡꯒ ꯂꯣꯏꯅꯅ ꯃꯍꯥꯛꯅ ꯊꯧꯕꯥꯜ ꯕꯥꯕꯨ ꯀꯩꯊꯦꯜꯗꯒꯤ ꯆꯤꯐ ꯃꯤꯅꯤꯁꯇꯔꯒꯤ ꯕꯪꯒ꯭ꯂꯣ ꯇꯝꯅ ꯈꯣꯡꯁꯥꯜꯈꯤꯕ ꯈꯣꯡꯆꯠꯁꯨ ꯋꯥꯏꯊꯧ, ꯂꯤꯂꯣꯡ, ꯀꯛꯋꯥ ꯑꯃꯗꯤ ꯁꯤꯡꯖꯃꯩꯅꯆꯤꯡꯕ ꯃꯐꯝꯁꯤꯡꯗ ꯍꯟꯖꯤꯟ ꯍꯟꯖꯤꯟ ꯊꯠꯇꯨꯅ CMꯒꯤ ꯕꯪꯒ꯭ꯂꯣ ꯌꯧꯍꯟꯈꯤꯗ꯭ꯔꯦ꯫ ꯑꯗꯨꯝ ꯑꯣꯏꯅꯃꯛ, ꯁꯤꯡꯖꯃꯩ OCꯒꯤ ꯈꯨꯠꯊꯥꯡꯗꯒꯤ SP ꯂꯥꯛꯂꯒ ꯆꯤꯐ ꯃꯤꯅꯤꯁꯇꯔꯗ ꯑꯏꯕ ꯆꯦꯔꯣꯜ ꯑꯃ ꯄꯤꯁꯤꯜꯂꯕ ꯃꯇꯨꯡ, ꯄꯥꯎꯃꯤꯁꯤꯡꯗ ꯃꯥꯅ ꯃꯊꯪ ꯊꯥꯒꯤ 1ꯗ ꯆꯨꯔꯆꯥꯟꯄꯨꯔꯗ ꯆꯪꯒꯅꯤ ꯍꯥꯏꯗꯨꯅ ꯑꯃꯨꯛ ꯍꯟꯅ ꯂꯥꯎꯊꯣꯛꯈꯤꯕꯒ ꯂꯣꯏꯅꯅ ꯈꯣꯡꯆꯠ ꯑꯗꯨ ꯆꯤꯐ ꯃꯤꯅꯤꯁꯇꯔꯅ ꯂꯝꯊꯥꯒꯗꯕꯅꯤ ꯍꯥꯏꯅꯁꯨ ꯐꯣꯡꯗꯣꯛꯈ꯭ꯔꯦ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯂꯩꯉꯥꯛꯀꯤ ꯊꯧꯃꯤꯁꯤꯡꯅ ꯇꯦꯕꯜꯗ ꯊꯕꯛ ꯁꯨꯕꯒꯤ ꯃꯍꯨꯠꯇ ꯂꯧꯕꯨꯛꯇ ꯆꯠꯇꯨꯅ ꯂꯧꯃꯤꯁꯤꯡꯒꯤ ꯑꯋꯥꯕ ꯌꯦꯡꯁꯤꯟꯕꯤꯌꯨ, ꯀꯣꯀꯣꯃꯤ FW꯫ ꯂꯩꯉꯥꯛꯀꯤ ꯊꯧꯃꯤꯁꯤꯡꯅ ꯑꯣꯐꯤꯁꯇ ꯊꯕꯛ ꯇꯧꯕꯗꯒꯤ ꯂꯧꯃꯤꯁꯤꯡꯅ ꯀꯨꯝ ꯈꯨꯗꯤꯡꯒꯤ ꯑꯋꯥꯕ ꯀꯌꯥ ꯃꯥꯌꯣꯛꯅꯔꯦ ꯍꯥꯏꯅ ꯀꯣꯀꯣꯃꯤ ꯐꯥꯔꯃꯔꯁ ꯋꯤꯡꯒꯤ ꯀꯟꯚꯦꯅꯔ L ꯁ꯭ꯌꯥꯝꯈꯨꯃꯟꯅ ꯐꯣꯡꯗꯣꯛꯈ꯭ꯔꯦ꯫ ꯀ꯭ꯂꯥꯁ 10ꯒꯤ ꯃꯍꯩꯔꯣꯏ ꯃꯉꯥ ꯇꯥꯟꯊꯣꯛꯈ꯭ꯔꯦ꯫ ꯕꯣꯁꯦꯝꯅ ꯂꯧꯗꯨꯅ ꯆꯠꯊꯔꯛꯂꯤꯕ High School Leaving Certificate Examination 2026ꯀꯤ ꯉꯁꯤ ꯁꯥꯏꯟꯁ ꯁꯕꯖꯦꯛ ꯊꯣꯛꯄ ꯅꯨꯃꯤꯠꯇ ꯄꯨꯟꯅ ꯃꯍꯩꯔꯣꯏ ꯃꯉꯥ ꯇꯥꯟꯊꯣꯛꯈ꯭ꯔꯦ ꯍꯥꯏꯔꯤ꯫ ꯕꯣꯁꯦꯝꯒꯤ ꯀꯟꯇ꯭ꯔꯣꯂꯔ ꯑꯣꯐ ꯑꯦꯛꯖꯥꯃꯤꯅꯦꯁꯟ ꯑꯌꯥꯝ ꯊꯣꯏꯒꯤ ꯆꯦꯔꯣꯜ ꯑꯃꯗ ꯉꯁꯤ ꯋꯥꯡꯒꯣꯏ ꯍꯥꯌꯔ ꯁꯦꯀꯦꯟꯗꯔꯤ ꯁ꯭ꯀꯨꯜꯗ ꯑꯔꯥꯟꯕ ꯄꯥꯝꯕꯩ ꯁꯤꯖꯤꯟꯅꯔꯝꯕꯒꯤꯗꯃꯛ ꯔꯣꯜ ꯅꯝꯕꯔ 37741ꯒꯤ ꯀꯦꯟꯗꯤꯗꯦꯠ ꯑꯃ ꯇꯥꯟꯊꯣꯛꯈꯤ꯫ ꯑꯗꯨꯒ ꯄꯂꯦꯜꯒꯤ MG evergreen ꯍꯥꯏ ꯁ꯭ꯀꯨꯜꯅ ꯉꯁꯤꯒꯤ ꯁꯥꯏꯟꯁ ꯁꯕꯖꯦꯛꯇ ꯃꯍꯨꯠ ꯁꯤꯟꯗꯨꯅ ꯑꯦꯛꯖꯥꯃꯤꯅꯦꯁꯟꯗ ꯁꯔꯨꯛ ꯌꯥꯔꯝꯕꯒꯤꯗꯃꯛ ꯔꯣꯜ ꯅꯝꯕꯔ 15519, 15520, 15599 ꯑꯃꯁꯨꯡ 15605 ꯇꯥꯟꯊꯣꯛꯈ꯭ꯔꯦ ꯍꯥꯏꯔꯤ꯫ ꯃꯤꯇꯩ ꯂꯥꯏꯅꯤꯡ ꯆꯠꯄꯁꯤꯡꯒꯤ ꯆꯍꯤ ꯍꯧꯕ ꯅꯨꯃꯤꯠ ꯁꯖꯤꯕꯨ ꯅꯣꯡꯃ ꯄꯥꯟꯕ ꯆꯩꯔꯥꯎꯕꯅ ꯂꯥꯛꯄꯗ ꯂꯨꯞ ꯀꯌꯥꯅ ꯌꯥꯏꯐ ꯄꯥꯎꯖꯦꯜ ꯄꯤꯅꯔꯛꯂꯤ꯫ ꯃꯤꯇꯩ ꯂꯥꯏꯅꯤꯡ ꯆꯠꯄꯁꯤꯡꯒꯤ ꯆꯍꯤ ꯍꯧꯕ ꯅꯨꯃꯤꯠ ꯁꯖꯤꯕꯨꯒꯤ ꯅꯣꯡꯃ ꯄꯥꯟꯕ ꯊꯥ ꯑꯁꯤꯒꯤ 19ꯒꯤ ꯊꯧꯔꯝꯅ ꯂꯥꯛꯄꯗ ꯂꯝꯗꯝꯁꯤꯒꯤ ꯇꯣꯉꯥꯟ ꯇꯣꯉꯥꯟꯕ ꯂꯨꯞ ꯀꯌꯥꯅ ꯌꯥꯏꯐ ꯄꯥꯎꯖꯦꯜ ꯄꯤꯅꯔꯛꯂꯤ꯫ ꯁꯥꯎꯠ ꯏꯁ ꯑꯦꯁꯤꯌꯥ ꯀꯜꯆꯔꯦꯜ ꯑꯣꯔꯒꯅꯥꯏꯖꯦꯁꯟ, ꯁꯤꯀꯣꯒꯤ ꯁꯦꯀ꯭ꯔꯦꯇꯔꯤ ꯄꯕ꯭ꯂꯤꯁꯤꯇꯤ ꯊꯥꯡꯖꯝ ꯏꯅꯥꯎꯆꯥꯒꯤ ꯆꯦꯔꯣꯜ ꯑꯃꯅ ꯁꯖꯤꯕꯨ ꯅꯣꯡꯃ ꯄꯥꯟꯕ ꯆꯩꯔꯥꯎꯕꯅ ꯂꯥꯛꯄꯗ ꯏꯔꯝꯗꯝꯁꯤꯗ ꯃꯥꯟꯅꯕ ꯈꯨꯟꯅꯥꯏ, ꯏꯪ ꯇꯞꯄ, ꯇꯪꯗꯨ ꯂꯩꯇꯥꯕ, ꯅꯨꯡꯉꯥꯏ ꯌꯥꯏꯐꯕ, ꯆꯥꯎꯈꯠꯄ, ꯅꯨꯡꯁꯤ ꯆꯥꯟꯅꯕ ꯑꯃꯗꯤ ꯏꯅꯥꯠꯄꯨꯁꯨ ꯍꯦꯟꯅ ꯈꯨꯃꯥꯡ ꯆꯥꯎꯁꯤꯟꯕ ꯄꯨꯔꯛꯄ ꯑꯣꯏꯔꯁꯅꯨ꯫ ꯂꯣꯏꯅꯅ ꯃꯄꯥꯟ ꯂꯝꯗ ꯂꯩꯈ꯭ꯔꯕ ꯀꯪꯂꯩ ꯏꯆꯤꯜ ꯏꯅꯥꯎꯁꯤꯡꯁꯨ ꯅꯨꯃꯤꯠꯁꯤꯅ ꯂꯥꯛꯄꯗ ꯅꯨꯡꯉꯥꯏ ꯌꯥꯏꯐꯕ, ꯑꯅꯥ ꯑꯌꯦꯛ ꯌꯥꯎꯗꯕ ꯄꯨꯟꯁꯤ ꯅꯨꯡꯁꯥꯡꯕ ꯑꯣꯏꯔꯁꯅꯨ ꯍꯥꯏꯅ ꯄꯥꯎꯖꯦꯜ ꯄꯤꯔꯛꯂꯤ꯫ ꯆꯦꯔꯣꯜꯁꯤꯅ ꯃꯈꯥ ꯇꯥꯗꯨꯅ ꯃꯩꯇꯩ ꯑꯩꯈꯣꯏꯒꯤ ꯇꯥꯡꯅ ꯊꯣꯛꯄ ꯊꯧꯔꯝꯁꯤ ꯅꯤꯡꯇꯝꯅ ꯄꯥꯡꯊꯣꯛꯆꯔꯒꯗꯕꯗꯨ ꯃꯄꯥꯟꯗꯒꯤ ꯆꯪꯂꯛꯄ ꯃꯊꯣꯡ ꯃꯔꯝ ꯈꯪꯗꯕ ꯂꯝꯍꯦꯟ ꯇꯨꯍꯦꯟꯕ ꯀꯥꯡꯕꯨ ꯈꯔꯅ ꯌꯦꯜꯍꯧ ꯐꯨꯔꯨꯞ ꯃꯩꯇꯩꯗ ꯆꯍꯤ 2 ꯍꯦꯟꯅ ꯑꯌꯦꯠ ꯑꯄꯟ ꯄꯤꯔꯛꯇꯨꯅ ꯆꯔꯥꯡꯅꯕ ꯃꯔꯛꯁꯤꯗ ꯅꯤꯡꯕ ꯀꯥꯏꯔꯕ, ꯑꯋꯥ ꯑꯅꯥ ꯇꯥꯔꯕ ꯅꯨꯡꯁꯤꯔꯕ ꯌꯦꯜꯍꯧ ꯃꯩꯇꯩ ꯏꯆꯤꯜ ꯏꯅꯥꯎꯁꯤꯡꯒꯤꯗꯃꯛ ꯊꯧꯔꯝꯁꯤꯅ ꯂꯥꯛꯄꯗ ꯍꯥꯟꯅꯒꯨꯝ ꯃꯄꯨꯡ ꯐꯥꯅ ꯁꯔꯨꯛ ꯌꯥꯕ ꯉꯝꯗꯕ ꯑꯁꯤꯒꯤꯗꯃꯛ ꯁꯤꯀꯣꯒꯤ ꯃꯥꯏꯀꯩꯗꯒꯤ ꯅꯨꯡꯉꯥꯏꯇꯕ ꯐꯣꯡꯗꯣꯛꯆꯔꯤ꯫ ꯂꯣꯏꯅꯅ ꯅꯨꯃꯤꯠ ꯑꯁꯤꯗ ꯍꯔꯥꯎ ꯅꯨꯡꯉꯥꯏꯕ ꯐꯣꯡꯗꯣꯛꯂꯤꯕꯅꯤ ꯍꯥꯏꯗꯨꯅ ꯀꯥ ꯍꯦꯟꯅ ꯅꯨꯡꯉꯥꯏꯊꯣꯛꯄ, ꯃꯊꯣꯡ ꯃꯔꯝ ꯈꯪꯗꯅ ꯑꯔꯥꯞꯄ ꯃꯐꯝꯗ ꯆꯦꯛꯁꯤꯟꯗꯅ ꯆꯠꯁꯤꯟꯕ ꯇꯧꯕꯤꯒꯅꯨ ꯍꯥꯏꯅꯁꯨ ꯐꯣꯡꯗꯣꯔꯛꯂꯤ꯫ ꯌꯨꯍꯥ ꯍꯥꯕꯒꯤ ꯃꯍꯩ꯫ ꯉꯁꯤ ꯃꯥꯔꯆ 17, 2026 ꯂꯝꯇꯥꯒꯤ 28ꯅꯤ ꯄꯥꯟꯕ ꯂꯩꯄꯥꯛꯄꯣꯛꯄ ꯅꯨꯃꯤꯠꯀꯤ ꯅꯨꯃꯤꯠ ꯌꯨꯡꯕ ꯃꯇꯨꯡ ꯄꯨꯡ 12ꯒ ꯃꯤꯅꯤꯠ 9ꯗ ꯃꯅꯤꯄꯨꯔꯗ ꯃꯌꯥꯏ ꯑꯣꯏꯔꯞ ꯑꯣꯏꯅ ꯌꯨꯍꯥ ꯍꯥꯈ꯭ꯔꯦ ꯍꯥꯏꯅ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯃꯥꯏꯀꯩꯗꯒꯤ ꯈꯦꯟꯁꯥꯡꯂꯣꯟ ꯁꯪꯂꯥꯛꯄ ꯇꯣꯡꯕꯝ ꯄ꯭ꯔꯦꯝꯖꯤꯠ ꯃꯤꯇꯩꯒꯤ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, ꯀꯣꯔꯧ ꯂꯩꯕꯥꯛꯄꯣꯛꯄ ꯅꯨꯃꯤꯠꯇ ꯌꯨꯍꯥ ꯍꯥꯕꯒꯤ ꯃꯍꯩꯗꯤ ꯃꯍꯩ ꯃꯔꯣꯡ ꯃꯥꯡ ꯇꯥꯛꯄ, ꯑꯅꯥ ꯑꯌꯦꯛ ꯑꯁꯣꯛ ꯑꯄꯟ ꯈꯨꯗꯣꯡꯊꯤꯕ ꯊꯣꯛꯄ, ꯃꯩꯍꯧ ꯂꯥꯡꯄꯣꯛ ꯀꯟꯕ, ꯁꯥ ꯂꯥꯟ ꯊꯣꯛꯄ, ꯅꯤꯡꯊꯧꯒꯤ ꯃꯆꯥ ꯃꯁꯨ ꯑꯃꯗꯤ ꯑꯉꯝ ꯑꯊꯧ ꯐꯝꯅꯥꯏꯕ ꯃꯔꯤ ꯁꯣꯛꯑꯦ, ꯂꯨꯆꯤꯡꯕ ꯑꯣꯏꯕꯁꯤꯡꯅ ꯑꯋꯥꯕ ꯄꯤꯌꯦ, ꯂꯩꯄꯥꯛ ꯋꯥꯏꯌꯦ꯫ ꯂꯣꯏꯗꯥꯝ ꯂꯝꯇꯥ ꯑꯣꯏꯕꯅ ꯊꯦꯡꯒꯨꯒꯤ ꯈꯣꯡꯆꯠꯂꯣꯟꯗ ꯂꯤꯟꯅ ꯄꯨꯕ ꯄꯨꯡꯐꯝꯗ ꯌꯨꯍꯥ ꯍꯥꯕꯗꯨ ꯈꯔꯗꯤ ꯐꯤꯡꯉꯤ꯫ ꯌꯥꯝꯅ ꯀꯟꯕꯗꯤ ꯑꯣꯏꯈꯤꯗꯦ꯫ ꯀꯣꯔꯧ 24 ꯀꯧꯕ ꯊꯋꯥꯟꯃꯤꯆꯥꯛꯅ ꯄꯨꯕ ꯄꯨꯡꯐꯝꯗ ꯌꯨꯍꯥ ꯍꯥꯕꯅ ꯅꯣꯡꯂꯩ ꯅꯨꯡꯁꯤꯠ ꯑꯈꯥꯛ ꯑꯔꯥꯎ ꯀꯟꯒꯅꯤ꯫ ꯎ ꯋꯥ ꯇꯦꯛꯄ, ꯄꯣꯠꯃꯥꯡ ꯆꯩꯃꯥꯡꯕ ꯄꯤꯔꯤ꯫ ꯀꯪꯂꯩꯄꯥꯛ ꯑꯁꯤꯗ ꯑꯀꯤ ꯑꯈꯪ ꯊꯣꯛꯇꯅꯕ, ꯃꯩꯁꯥ ꯂꯥꯡꯕ, ꯑꯋꯥ ꯑꯅꯥ ꯊꯣꯛꯍꯟꯕꯤꯒꯅꯨ ꯍꯥꯏꯗꯨꯅ ꯂꯥꯏꯅꯤꯡꯊꯧ ꯁꯅꯥꯃꯍꯤ ꯑꯃꯗꯤ ꯏꯃꯥ ꯂꯩꯃꯔꯦꯟ ꯁꯤꯗꯕꯤꯗ ꯑꯊꯦꯟꯄꯣꯠ ꯀꯠꯆꯗꯨꯅ ꯊꯧꯅꯤꯕꯅ ꯂꯩꯕꯥꯛꯀꯤ ꯌꯥꯏꯐ ꯊꯣꯏꯕ ꯑꯣꯏꯒꯅꯤ ꯍꯥꯏꯔꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯑꯦꯝꯁꯨꯅ ꯔꯤꯌꯦꯂꯥꯏꯖꯦꯁꯟ ꯗꯦ ꯃꯤꯀꯞ ꯊꯣꯛꯄ ꯅꯨꯃꯤꯠ ꯉꯁꯤꯗꯒꯤ ꯑꯦꯄ꯭ꯔꯤꯜ 17 ꯐꯥꯎꯕ ꯊꯥ ꯑꯃ ꯆꯨꯞꯅ ꯄꯥꯡꯊꯣꯛꯂꯒꯅꯤ꯫ ꯆꯍꯤ ꯈꯨꯗꯤꯡꯒꯤ ꯑꯣꯜ ꯃꯅꯤꯄꯨꯔ ꯁ꯭ꯇꯨꯗꯦꯟꯠꯁ ꯌꯨꯅꯤꯌꯟ, ꯑꯦꯝꯁꯨꯅ ꯔꯤꯌꯦꯂꯥꯏꯖꯦꯁꯟ ꯗꯦ ꯃꯤꯀꯞ ꯊꯣꯛꯄ ꯅꯨꯃꯤꯠ ꯊꯧꯔꯝ ꯄꯥꯡꯊꯣꯛꯂꯛꯄꯒꯨꯝ ꯀꯨꯝꯁꯤ ꯆꯍꯤꯒꯤ ꯑꯣꯏꯅꯁꯨ ꯃꯤꯀꯞ ꯊꯣꯛꯄ ꯊꯥꯕꯨꯝ ꯍꯥꯏꯅ ꯍꯌꯦꯡꯗꯒꯤ ꯑꯦꯄ꯭ꯔꯤꯜ 17 ꯐꯥꯎꯕ ꯄꯥꯡꯊꯣꯛꯂꯒꯅꯤ ꯍꯥꯏꯅ ꯑꯦꯝꯁꯨ ꯍꯦꯗꯀ꯭ꯋꯥꯔꯇꯔꯒꯤ ꯄ꯭ꯔꯁꯤꯗꯦꯟꯠ ꯂꯨꯀ꯭ꯔꯥꯝ ꯃꯥꯂꯪꯕꯅ ꯄꯥꯎꯃꯤꯁꯤꯡꯗ ꯐꯣꯡꯗꯣꯛꯈ꯭ꯔꯦ꯫ ꯋꯥꯐꯝ ꯑꯁꯤ ꯉꯁꯤ ꯑꯣꯜ ꯃꯅꯤꯄꯨꯔ ꯁ꯭ꯇꯨꯗꯦꯟꯠꯁ ꯌꯨꯅꯤꯌꯟ ꯑꯃꯗꯤ ꯃꯅꯤꯄꯨꯔ ꯌꯨꯅꯤꯚꯔꯁꯤꯇꯤ ꯁ꯭ꯇꯨꯗꯦꯟꯠꯁ ꯌꯨꯅꯤꯌꯟ, ꯃꯨꯁꯨ ꯑꯅꯤꯅ ꯈꯨꯠꯁꯝꯅꯗꯨꯅ ꯁꯤꯟꯗꯨꯅ ꯌꯨꯅꯤꯚꯔꯁꯤꯇꯤ ꯑꯁꯤꯒꯤ ꯀꯦꯃꯤꯁꯇ꯭ꯔꯤ ꯗꯤꯄꯥꯔꯠꯃꯦꯟꯠꯀꯤ ꯑꯣꯗꯤꯇꯣꯔꯤꯌꯝꯗ ꯄꯥꯡꯊꯣꯛꯈꯤꯕ 46ꯁꯨꯕ ꯔꯤꯌꯦꯂꯥꯏꯖꯦꯁꯟ ꯃꯟꯊ 2026 ꯍꯧꯗꯣꯛꯄꯒꯤ ꯊꯧꯔꯝꯗ ꯃꯍꯥꯛꯅ ꯐꯣꯡꯗꯣꯛꯈꯤꯕꯅꯤ꯫ ꯂꯝꯗꯝꯁꯤꯗ ꯌꯣꯡꯆꯥꯛꯀꯤ ꯄꯣꯠꯊꯣꯛ ꯃꯔꯥꯡ ꯀꯥꯏꯅ ꯄꯨꯊꯣꯛꯇꯨꯅ ꯃꯤꯔꯝꯗ ꯆꯠꯈꯤꯒꯗꯕ ꯁꯦꯟꯃꯤꯠꯂꯣꯟ ꯀꯟꯁꯤ, ꯗꯥꯛꯇꯔ ꯂꯣꯍꯣ ꯑꯦꯁ ꯐꯣꯖꯦ꯫ ꯂꯝꯗꯝꯁꯤꯗ ꯌꯣꯡꯆꯥꯛꯀꯤ ꯄꯣꯠꯊꯣꯛ ꯃꯔꯥꯡ ꯀꯥꯏꯅ ꯄꯨꯊꯣꯛꯇꯨꯅ ꯃꯤꯔꯝꯗ ꯆꯠꯈꯤꯒꯗꯕ ꯁꯦꯟꯃꯤꯠꯂꯣꯟ ꯀꯟꯁꯤ ꯍꯥꯏꯅ ꯑꯥꯎꯇꯔ ꯃꯅꯤꯄꯨꯔꯒꯤ ꯍꯥꯟꯅꯒꯤ ꯂꯣꯛ ꯁꯚꯥꯒꯤ ꯑꯦꯝꯄꯤ ꯗꯥꯛꯇꯔ ꯂꯣꯔꯣꯍꯣ ꯑꯦꯁ ꯐꯣꯖꯦꯅ ꯐꯣꯡꯗꯣꯛꯈ꯭ꯔꯦ꯫ ꯃꯩꯇꯩꯒꯤ ꯆꯩꯔꯥꯎꯕꯗ ꯆꯤꯡꯅꯗꯅ ꯀꯠꯁꯤ ꯄꯟꯊꯧ꯫ ꯃꯩꯇꯩ ꯑꯩꯈꯣꯏꯒꯤ ꯂꯝꯇꯥ ꯋꯥ ꯈꯩꯈꯠꯈ꯭ꯔꯦ, ꯀꯨꯝꯖꯥ ꯇꯥꯏꯈ꯭ꯔꯦ, ꯁꯖꯤꯕꯨ ꯅꯣꯡꯃ ꯄꯥꯟꯕ ꯆꯩꯔꯥꯎꯕꯅ ꯂꯥꯛꯄꯁꯤꯗ ꯂꯝ ꯁꯦꯝꯕ, ꯇꯨ ꯁꯦꯝꯕ, ꯂꯃꯥꯕ, ꯇꯨꯃꯥꯕ, ꯍꯅꯨ ꯀꯣꯛꯆꯥꯎ, ꯍꯅꯨ ꯂꯩꯈꯝ ꯑꯃꯗꯤ ꯑꯇꯣꯞꯄ ꯃꯇꯝꯗꯗꯤ ꯂꯥꯛꯇꯦ꯫ ꯑꯗꯨꯅ ꯁꯖꯤꯕꯨ ꯅꯣꯡꯃ ꯄꯥꯟꯕ ꯃꯩꯇꯩꯒꯤ ꯆꯩꯔꯥꯎꯕ ꯆꯤꯡꯅꯗꯅ ꯀꯠꯁꯤ ꯆꯩꯔꯥꯎꯁꯤ ꯍꯥꯏꯅ ꯂꯥꯏ ꯑꯣꯏꯕ ꯄꯟꯊꯧꯅ ꯉꯁꯤ ꯄꯥꯎꯖꯦꯜꯂꯛꯂꯤ꯫ ꯂꯣꯏꯁꯤꯜꯂꯛꯄꯗ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯈꯥ ꯇꯥꯅ ꯄꯤꯖꯔꯤ꯫ ꯄꯥꯀꯤꯁꯇꯥꯟꯅ ꯀꯥꯕꯨꯜꯒꯤ ꯔꯤꯍꯦꯕꯤꯂꯤꯇꯦꯁꯟ ꯍꯣꯁꯄꯤꯇꯥꯜꯗ ꯑꯦꯌꯔ ꯁ꯭ꯇ꯭ꯔꯥꯏꯛ ꯆꯠꯊꯗꯨꯅ ꯃꯤꯑꯣꯏ 400 ꯍꯥꯠꯈ꯭ꯔꯦ꯫ ꯄꯥꯀꯤꯁꯇꯥꯟꯅ ꯉꯔꯥꯡ ꯅꯨꯃꯤꯗꯥꯡ ꯑꯐꯒꯥꯅꯤꯁꯇꯥꯟꯒꯤ ꯀꯣꯅꯨꯡ ꯀꯥꯕꯨꯜꯗ ꯂꯩꯕ ꯔꯤꯍꯦꯕꯤꯂꯤꯇꯦꯁꯟ ꯍꯣꯁꯄꯤꯇꯥꯜꯗ ꯅꯣꯡꯊꯛꯇꯒꯤ ꯂꯥꯟꯗꯥ ꯆꯠꯊꯗꯨꯅ ꯃꯤꯑꯣꯏ 400 ꯍꯥꯠꯈ꯭ꯔꯦ, 250ꯅ ꯁꯣꯛꯈ꯭ꯔꯦ ꯍꯥꯏꯅ ꯑꯐꯒꯥꯟ ꯇꯥꯂꯤꯕꯥꯟ ꯂꯩꯉꯥꯛꯀꯤ ꯂꯩꯉꯥꯛꯂꯣꯏ ꯍꯝꯗꯨꯍꯥ ꯐꯤꯇꯤꯛꯅ ꯐꯣꯡꯗꯣꯔꯛꯈ꯭ꯔꯦ꯫ ꯕꯤꯖꯦꯄꯤꯅ ꯁꯧꯒꯠꯄ ꯏꯟꯗꯤꯄꯦꯟꯗꯦꯟꯠ ꯃꯤꯔꯦꯞꯇ ꯚꯣꯠ ꯄꯤꯔꯨꯕ ꯀꯣꯡꯒ꯭ꯔꯦꯁ ꯑꯦꯝꯑꯦꯜꯑꯦ ꯑꯍꯨꯝ ꯇꯥꯟꯊꯣꯛꯈ꯭ꯔꯦ꯫ ꯔꯥꯖ꯭ꯌ ꯁꯚꯥ ꯃꯤꯈꯜꯗ ꯕꯤꯖꯦꯄꯤꯅ ꯁꯧꯒꯠꯄ ꯏꯟꯗꯤꯄꯦꯟꯗꯦꯟꯠ ꯃꯤꯔꯦꯞ ꯗꯤꯂꯤꯞ ꯔꯦꯗ ꯚꯣꯠ ꯄꯤꯔꯨꯕ ꯎꯔꯤꯁꯥꯒꯤ ꯀꯣꯡꯒ꯭ꯔꯦꯁ ꯑꯦꯝꯑꯦꯜꯑꯦ ꯑꯍꯨꯝ ꯄꯥꯔꯇꯤ ꯑꯁꯤꯅ ꯇꯥꯟꯊꯣꯛꯈ꯭ꯔꯦ꯫ ꯑꯣꯔꯤꯁꯥꯗ ꯑꯣꯄꯣꯖꯤꯁꯟ ꯑꯣꯏꯔꯤꯕ ꯀꯣꯡꯒ꯭ꯔꯦꯁ ꯄꯥꯔꯇꯤꯅ ꯊꯣꯛꯄ ꯆꯦꯔꯣꯜ ꯑꯃꯗ MLA ꯑꯍꯨꯝ ꯑꯁꯤꯅ ꯔꯥꯖ꯭ꯌ ꯁꯚꯥꯒꯤ ꯃꯤꯈꯜꯗ BJPꯅ ꯁꯧꯒꯠꯄ ꯏꯟꯗꯤꯄꯦꯟꯗꯦꯟꯠ ꯃꯤꯔꯦꯞ ꯑꯁꯤꯕꯨ ꯃꯤꯈꯜꯗ ꯃꯥꯏ ꯄꯥꯛꯍꯟꯅꯕꯒꯤꯗꯃꯛ ꯀꯣꯡꯒ꯭ꯔꯦꯁꯀꯤ ꯋꯥꯈꯜꯂꯣꯟ ꯇꯨꯡꯑꯣꯏꯅꯗꯨꯅ ꯚꯣꯠ ꯄꯤꯕꯒꯤꯗꯃꯛ ꯄꯥꯔꯇꯤ ꯑꯁꯤꯗꯒꯤ ꯇꯥꯟꯊꯣꯛꯈꯤꯕꯅꯤ ꯍꯥꯏꯔꯤ꯫ UAEꯅ ꯏꯟꯗꯤꯌꯥ ꯃꯆꯥ 19 ꯐꯥꯈ꯭ꯔꯦ꯫ ꯋꯦꯁ ꯑꯦꯁꯤꯌꯥꯒꯤ ꯑꯃꯨꯛꯈꯠꯅꯔꯤꯉꯩ ꯆꯩꯔꯛ ꯑꯁꯤꯗ ꯃꯤꯌꯥꯝꯗ ꯆꯃꯝꯅꯕ ꯑꯃꯁꯨꯡ ꯂꯥꯟꯅ ꯆꯠꯍꯟꯕ ꯌꯥꯕ ꯚꯤꯗꯤꯑꯣꯁꯤꯡ ꯊꯥꯒꯠꯂꯤ ꯍꯥꯏꯕꯒꯤ ꯃꯔꯥꯜꯗ ꯏꯟꯗꯤꯌꯥ ꯃꯆꯥ 19 UAEꯅ ꯐꯥꯈ꯭ꯔꯦ꯫ ꯏꯖꯔꯦꯜꯒꯤ ꯑꯦꯌꯔ ꯁ꯭ꯇ꯭ꯔꯥꯏꯛꯇ ꯏꯔꯥꯟꯒꯤ ꯇꯣꯞ ꯁꯦꯀ꯭ꯌꯨꯔꯤꯇꯤ ꯑꯣꯐꯤꯁꯤꯌꯦꯜ ꯑꯥꯂꯤ ꯂꯥꯔꯤꯖꯥꯅꯤ ꯁꯤꯈ꯭ꯔꯦ꯫ USꯅ ꯒ꯭ꯔꯥꯎꯟ ꯇ꯭ꯔꯨꯞ ꯊꯥꯖꯤꯜꯂꯛꯂꯕꯗꯤ ꯑꯇꯣꯞꯄ ꯚꯤꯌꯦꯠꯅꯥꯝ ꯑꯃ ꯃꯥꯌꯣꯛꯅꯒꯅꯤ, ꯏꯔꯥꯟ꯫ ꯏꯖꯔꯦꯜꯒꯤ ꯑꯦꯌꯔ ꯁ꯭ꯇ꯭ꯔꯥꯏꯛꯇ ꯏꯔꯥꯟꯒꯤ ꯇꯣꯞ ꯁꯦꯀ꯭ꯌꯨꯔꯤꯇꯤ ꯑꯣꯐꯤꯁꯤꯌꯦꯜ ꯑꯥꯂꯤ ꯂꯥꯔꯤꯖꯥꯅꯤ ꯍꯥꯠꯈ꯭ꯔꯦ ꯍꯥꯏꯅ ꯏꯖꯔꯦꯜꯒꯤ ꯗꯤꯐꯦꯟꯁ ꯃꯤꯅꯤꯁꯇꯔ ꯏꯖꯔꯦꯜ ꯀꯥꯖꯛꯅ ꯐꯣꯡꯗꯣꯔꯛꯈ꯭ꯔꯦ꯫ ꯂꯣꯏꯅꯅ ꯋꯦꯁ ꯑꯦꯁꯤꯌꯥꯒꯤ ꯂꯥꯜ ꯑꯁꯤ ꯌꯨꯔꯣꯞꯀꯤ ꯅꯠꯇꯦ, ꯌꯨꯔꯣꯄꯤꯌꯥꯟ ꯌꯨꯅꯤꯌꯟ꯫ ꯅꯨꯃꯤꯠ 18ꯅꯤ ꯁꯨꯖꯤꯜꯂꯛꯂꯕ ꯏꯔꯥꯟꯒꯤ ꯂꯥꯟꯗ ꯅꯦꯇꯣꯗ ꯌꯥꯎꯔꯤꯕ USꯀꯤ ꯃꯄꯥꯡꯁꯤꯡꯅ USꯀꯤ ꯃꯤꯆꯪꯗ ꯂꯦꯞꯇꯨꯅ ꯏꯔꯥꯟꯅ ꯊꯤꯡꯖꯤꯟꯗꯨꯅ ꯊꯝꯂꯤꯕ ꯁ꯭ꯇ꯭ꯔꯦꯠ ꯑꯣꯐ ꯍꯣꯔꯃꯨꯖ ꯍꯥꯡꯗꯣꯛꯄꯗ ꯃꯇꯦꯡ ꯄꯥꯡꯒꯗꯕꯅꯤ ꯍꯥꯏꯅ ꯐꯣꯡꯗꯣꯛꯈꯤꯕ ꯄ꯭ꯔꯁꯤꯗꯦꯟꯠ ꯇ꯭ꯔꯝꯞꯀꯤ ꯋꯥꯔꯣꯜꯒꯤ ꯄꯥꯎꯈꯨꯝ ꯄꯤꯔꯗꯨꯅ ꯌꯨꯔꯣꯄꯤꯌꯥꯟ ꯌꯨꯅꯤꯌꯟ, EUꯒꯤ ꯐꯣꯔꯦꯟ ꯄꯣꯂꯤꯁꯤ ꯆꯤꯐꯅ ꯋꯦꯁ ꯑꯦꯁꯤꯌꯥꯒꯤ ꯂꯥꯜ ꯑꯁꯤ ꯌꯨꯔꯣꯞꯀꯤ ꯂꯥꯟ ꯅꯠꯇꯦ ꯍꯥꯏꯅ ꯐꯣꯡꯗꯣꯔꯛꯈ꯭ꯔꯦ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫